ꯑꯣꯒꯁꯀꯤ ꯇꯥꯔꯤꯛ 31ꯗ ꯃꯣꯏꯔꯥꯡ ꯄꯨꯔꯦꯜ ꯑꯋꯥꯡ ꯂꯩꯀꯥꯏꯒꯤ ꯂꯧꯐꯝ ꯑꯃꯗ ꯖꯪꯒꯜ ꯀꯇꯤꯡ ꯀꯥꯞꯁꯤꯜꯂꯝꯕꯒꯤ ꯊꯧꯗꯣꯛꯀ ꯃꯔꯤ ꯂꯩꯅꯅ ꯍꯥꯏꯔꯤꯕ ꯅꯨꯃꯤꯠ ꯑꯁꯤꯃꯛꯇꯗ ꯐꯧꯕꯥꯛꯆꯥꯎ ꯏꯈꯥꯏꯗ ꯃꯌꯨꯝ ꯄꯥꯟꯈꯤꯕ ꯂꯤꯟꯊꯣꯏ ꯆꯤꯔꯣꯝꯅ ꯐꯦꯁꯕꯨꯛꯇ ꯊꯥꯒꯠꯂꯛꯈꯤꯕ ꯋꯥꯐꯝ ꯑꯗꯨ ꯌꯨꯝꯐꯝ ꯌꯥꯎꯗꯕ ꯑꯔꯥꯟꯕ ꯋꯥꯐꯝ ꯑꯃꯅꯤ ꯍꯥꯏꯅ ꯃꯣꯏꯔꯥꯡ ꯄꯨꯔꯦꯜ ꯚꯤꯂꯦꯖ ꯗꯤꯕꯦꯂꯞꯃꯦꯟꯠ ꯀꯃꯤꯇꯤꯒꯤ ꯁꯦꯀ꯭ꯔꯦꯇꯔꯤ ꯃꯌꯥꯡꯂꯥꯡꯕꯝ ꯁꯨꯔꯖꯤꯠꯅ ꯐꯣꯡꯗꯣꯔꯛꯂꯤ꯫ ꯋꯥꯐꯝ ꯑꯁꯤ ꯉꯁꯤ ꯃꯣꯏꯔꯥꯡ ꯄꯨꯔꯦꯜ ꯑꯋꯥꯡ ꯂꯩꯀꯥꯏꯗ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯅꯤ꯫ ꯀꯃꯤꯇꯤ ꯑꯁꯤꯒꯤ ꯁꯦꯀ꯭ꯔꯦꯇꯔꯤ ꯃꯌꯥꯡꯂꯥꯡꯕꯝ ꯁꯨꯔꯖꯤꯠꯅ ꯃꯈꯥ ꯇꯥꯔꯗꯨꯅ ꯑꯣꯒꯁꯀꯤ ꯇꯥꯔꯤꯛ 31 ꯅꯨꯡꯊꯤꯜꯒꯤ ꯄꯨꯡ 3:30 ꯇꯥꯔꯛꯄ ꯑꯗꯨꯋꯥꯏꯗ ꯃꯣꯏꯔꯥꯡ ꯄꯨꯔꯦꯜ ꯑꯋꯥꯡ ꯂꯩꯀꯥꯏꯗ ꯂꯩꯕ ꯇꯈꯦꯜꯂꯝꯕꯝ ꯂꯨꯈꯣꯏꯅ ꯎꯖꯕ ꯂꯧꯐꯝ ꯑꯃꯗ ꯈꯨꯔꯥꯏ ꯂꯥꯏꯔꯤꯛ ꯌꯦꯡꯕꯝ ꯂꯩꯀꯥꯏꯗ ꯂꯩꯕ ꯆꯤꯔꯣꯝ ꯆꯟꯗ꯭ꯔꯕꯥꯕꯨ ꯑꯃꯗꯤ ꯃꯍꯥꯛꯀꯤ ꯃꯆꯥꯅꯨꯄꯥ ꯕꯤꯗ꯭ꯌꯥꯆꯟꯗ꯭ꯔ ꯆꯤꯔꯣꯝ ꯍꯥꯏꯔꯤꯕ ꯃꯈꯣꯏ ꯑꯅꯤ ꯑꯁꯤꯅ ꯂꯧ ꯁꯪꯉꯝ ꯑꯃꯒ ꯂꯧꯁꯦꯟ ꯑꯃꯃꯨꯛ ꯆꯥꯎꯕ ꯂꯧꯐꯝ ꯑꯗꯨꯗ ꯖꯪꯒꯜ ꯀꯇꯤꯡ ꯀꯥꯞꯁꯤꯜꯂꯝꯈꯤꯕꯅꯤ꯫ ꯍꯥꯏꯔꯤꯕ ꯂꯧꯐꯝ ꯑꯁꯤꯗ ꯖꯪꯒꯜ ꯀꯇꯤꯡ ꯀꯥꯞꯁꯤꯜꯂꯝꯕ ꯊꯧꯗꯣꯛ ꯑꯁꯤ ꯃꯅꯥꯛ ꯅꯛꯄꯗ ꯂꯩꯕ ꯃꯤꯌꯥꯝꯅ ꯊꯦꯡꯅꯔꯛꯄꯗꯒꯤ ꯖꯪꯒꯜ ꯀꯇꯤꯡ ꯑꯗꯨ ꯀꯥꯞꯇꯅꯕ ꯈꯪꯍꯟꯈꯤ ꯑꯃꯗꯤ ꯂꯧꯐꯝ ꯑꯁꯤꯒꯤ ꯃꯇꯥꯡꯗ ꯋꯥꯔꯤ ꯁꯥꯅꯔꯤꯉꯩ ꯇꯥꯟꯖꯥ ꯑꯗꯨꯗ ꯆꯤꯔꯣꯝ ꯆꯟꯗ꯭ꯔꯕꯥꯕꯨꯒꯤ ꯃꯆꯥꯅꯨꯄꯤ ꯐꯧꯕꯥꯛꯆꯥꯎ ꯏꯈꯥꯏꯗ ꯃꯌꯨꯝ ꯄꯥꯟꯕ ꯂꯤꯟꯊꯣꯏ ꯆꯤꯔꯣꯝꯅ ꯃꯍꯥꯛꯀꯤ ꯐꯦꯁꯕꯨꯛ ꯑꯦꯀꯥꯎꯟꯠꯀꯤ ꯈꯨꯠꯊꯥꯡꯗꯒꯤ ꯃꯍꯥꯛꯀꯤ ꯃꯄꯥ ꯑꯃꯗꯤ ꯃꯅꯥꯎꯅꯨꯄꯥ ꯑꯁꯤ ꯃꯣꯏꯔꯥꯡ ꯄꯨꯔꯦꯜꯒꯤ ꯃꯤꯑꯣꯏ ꯈꯔꯅ ꯐꯥꯔꯒ ꯐꯨꯔꯦ ꯑꯃꯗꯤ ꯊꯧꯗꯣꯛ ꯑꯁꯤ ꯐꯝꯅꯥꯏꯕ ꯑꯃꯒ ꯂꯧꯇꯨꯅꯔꯒ ꯃꯈꯣꯏꯕꯨ ꯐꯥꯖꯤꯟꯕꯅꯤ ꯍꯥꯏꯗꯨꯅ ꯊꯥꯒꯠꯂꯛꯈꯤꯕ ꯋꯥꯐꯝ ꯑꯗꯨ ꯇꯁꯦꯡꯅ ꯊꯧꯗꯣꯛ ꯑꯁꯤꯒꯤ ꯃꯇꯥꯡꯗ ꯃꯃꯨꯠ ꯇꯥꯅ ꯈꯪꯂꯒ ꯍꯥꯏꯔꯝꯕ ꯇꯥꯔꯕꯗꯤ ꯃꯣꯏꯔꯥꯡ ꯄꯨꯔꯦꯜꯒꯤ ꯃꯤꯌꯥꯝꯅ ꯁꯥꯎꯔꯝꯂꯣꯏ꯫ ꯂꯣꯏꯅꯅ ꯃꯣꯏꯔꯥꯡ ꯄꯨꯔꯦꯜꯗ ꯊꯣꯛꯈꯤꯕ ꯊꯧꯗꯣꯛ ꯑꯁꯤꯒ ꯃꯔꯤ ꯂꯩꯅꯅ ꯆꯤꯔꯣꯝ ꯂꯤꯟꯊꯣꯏꯅ ꯁꯣꯁꯤꯌꯦꯜ ꯃꯦꯗꯤꯌꯥꯗ ꯊꯝꯂꯛꯈꯤꯕ ꯋꯥꯐꯝ ꯑꯗꯨꯒꯤ ꯃꯇꯥꯡꯗ ꯁꯦꯡꯗꯣꯛꯍꯟꯅꯕ ꯍꯥꯏꯗꯨꯅ ꯉꯔꯥꯡ ꯄꯨꯂꯤꯁꯀꯤ ꯈꯨꯠꯊꯥꯡꯗ ꯈꯪꯍꯟꯈꯤꯕ ꯂꯩꯈ꯭ꯔꯕꯁꯨ ꯍꯧꯖꯤꯛ ꯐꯥꯎꯕꯒꯤ ꯑꯣꯏꯅꯗꯤ ꯁꯦꯡꯗꯣꯔꯛꯄ ꯂꯩꯇꯦ ꯍꯥꯏꯅ ꯃꯈꯥ ꯇꯥꯔꯤ꯫ 50% ꯍꯦꯟꯅ ꯄꯩꯁꯥ ꯊꯤꯈ꯭ꯔꯕ ꯃꯇꯨꯡꯗ ꯂꯝꯁꯤꯒꯤ ꯃꯥꯌꯣꯛꯇ ꯆꯌꯦꯠꯅꯕ ꯃꯌꯥꯝ ꯂꯩꯕꯗꯒꯤ ꯑꯩꯅ ꯄꯩꯁꯥꯁꯤꯒꯤ ꯑꯋꯥꯠꯄꯗꯣ ꯍꯥꯞꯆꯒꯦ, ꯂꯝꯁꯤꯒꯤ ꯅꯥꯈꯩ ꯁꯦꯡꯕꯤꯔꯣ ꯍꯥꯏꯔꯒ ꯁꯦꯡꯅꯗꯅ ꯂꯩꯕꯒꯤ ꯇꯥꯟꯖꯥ ꯇꯥꯏꯃꯤꯡ ꯑꯁꯤꯗ ꯍꯥꯏꯔꯤꯕ ꯂꯧꯄꯨ ꯑꯁꯤꯅ ꯂꯥꯛꯑꯒ ꯖꯪꯒꯜ ꯀꯇꯤꯡ ꯀꯥꯞꯁꯜꯂꯝꯕꯗꯒꯤ ꯁꯤꯒꯤ ꯉꯔꯥꯡꯒꯤ ꯊꯧꯗꯣꯛꯁꯦ ꯊꯣꯛꯈꯤꯕꯅꯤ꯫ ꯍꯥꯏꯅꯔꯤꯉꯩ ꯃꯔꯛꯁꯤꯗ ꯂꯥꯛꯁꯜꯂ ꯖꯪꯒꯜ ꯀꯇꯤꯡ ꯀꯥꯞꯁꯜꯂꯝꯃꯦ꯫ 12/10/2023ꯗ ꯊꯤꯕ꯫